ꯉꯔꯥꯡ ꯅꯨꯃꯤꯗꯥꯡ ꯄꯨꯡ 7 ꯈꯔ ꯍꯦꯜꯂꯛꯄ ꯑꯗꯨꯋꯥꯏꯗ ꯏꯝꯐꯥꯜ ꯏꯁ ꯗꯤꯁꯇ꯭ꯔꯤꯛꯀꯤ ꯁꯒꯣꯜꯃꯥꯡ ꯄꯨꯂꯤꯁ ꯁ꯭ꯇꯦꯁꯟꯅ ꯀꯣꯟꯕ ꯂꯩꯇꯥꯟꯄꯣꯛꯄꯤ ꯃꯩꯇꯩ ꯈꯨꯜꯗ ꯀꯨꯀꯤ ꯈꯨꯠꯂꯥꯏ ꯄꯥꯏꯕꯁꯤꯡꯅ ꯅꯣꯡꯃꯩ ꯔꯥꯎꯟ ꯈꯔ ꯀꯥꯞꯁꯤꯜꯂꯛꯇꯨꯅ ꯑꯦꯇꯦꯛ ꯆꯠꯊꯔꯛꯈ꯭ꯔꯦ꯫ ꯊꯧꯗꯣꯛ ꯑꯗꯨꯒꯤ ꯃꯇꯥꯡꯗ ꯄ꯭ꯔꯦꯁꯅ ꯐꯪꯕ ꯄꯥꯎ ꯑꯃꯅ ꯍꯥꯏ, ꯂꯩꯇꯥꯟꯄꯣꯛꯄꯤ ꯈꯨꯜꯒꯤ ꯅꯣꯡꯆꯨꯞ ꯆꯤꯡꯌꯥꯡ ꯃꯊꯛꯔꯣꯝꯗꯒꯤ ꯀꯨꯀꯤ ꯈꯨꯠꯂꯥꯏ ꯄꯥꯏꯕꯁꯤꯡꯅ ꯂꯩꯇꯥꯟꯄꯣꯛꯄꯤ ꯇꯝꯅ ꯅꯣꯡꯃꯩ ꯔꯥꯎꯟ ꯈꯔ ꯀꯥꯞꯁꯤꯜꯂꯛꯈꯤꯕꯅꯤ ꯍꯥꯏꯔꯤ꯫ ꯀꯨꯀꯤ ꯈꯨꯠꯂꯥꯏ ꯄꯥꯏꯕꯁꯤꯡꯅ ꯆꯠꯊꯔꯛꯈꯤꯕ ꯑꯦꯇꯦꯛ ꯑꯗꯨꯗꯒꯤ ꯈꯣꯏꯁꯥꯎꯅꯔꯕ ꯃꯤꯌꯥꯝꯅ ꯃꯅꯥꯛ ꯅꯛꯄꯗ ꯂꯩꯕ ꯑꯁꯥꯝ ꯔꯥꯏꯐꯜꯁ ꯑꯃꯗꯤ BSFꯀꯤ ꯄꯔꯁꯅꯦꯜꯁꯤꯡꯗ ꯋꯥꯀꯠꯈꯤ꯫ ꯃꯗꯨꯒꯤ ꯃꯇꯨꯡ ꯑꯁꯥꯝ ꯔꯥꯏꯐꯜꯁ ꯑꯃꯁꯨꯡ BSFꯀꯤ ꯑꯄꯨꯟꯕ ꯇꯤꯝ ꯑꯃꯅ ꯆꯤꯡꯊꯛꯇ ꯀꯥꯈꯠꯂꯨꯕꯗ ꯀꯨꯀꯤ ꯈꯨꯠꯂꯥꯏ ꯄꯥꯏꯕꯁꯤꯡ ꯑꯗꯨꯅ ꯃꯈꯥ ꯇꯥꯅ ꯅꯣꯡꯃꯩ ꯔꯥꯎꯟ ꯈꯔ ꯑꯃꯨꯛ ꯀꯥꯞꯊꯣꯔꯛꯈꯤ꯫ ꯑꯣꯏꯔꯛꯂꯤꯕ ꯐꯤꯕꯝ ꯑꯗꯨꯗ BSFꯀꯤ ꯃꯥꯏꯀꯩꯗꯒꯤ ꯕꯣꯝ ꯑꯅꯤ ꯀꯥꯞꯁꯤꯟꯗꯨꯅ ꯈꯨꯠ ꯍꯟꯕꯒꯤ ꯊꯕꯛ ꯆꯠꯊꯈꯤ꯫ ꯊꯧꯗꯣꯛ ꯑꯗꯨꯒꯤ ꯃꯇꯥꯡꯗ ꯈꯨꯟꯖꯥ ꯑꯃꯅ ꯇꯣꯝ TVꯗ ꯍꯥꯏ, ꯉꯔꯥꯡ ꯅꯨꯃꯤꯗꯥꯡ ꯊꯣꯛꯈꯤꯕ ꯊꯧꯗꯣꯛ ꯑꯗꯨꯅ ꯃꯔꯝ ꯑꯣꯏꯔꯒ ꯂꯩꯇꯥꯟꯄꯣꯛꯄꯤ ꯈꯨꯜꯒꯤ ꯈꯨꯟꯖꯥꯁꯤꯡ ꯃꯌꯨꯝ ꯃꯌꯨꯝꯗ ꯂꯩꯕ ꯀꯤꯕꯗꯒꯤ ꯂꯥꯟꯖꯦꯟꯅꯔꯦ꯫ ꯅꯥꯀꯜ ꯑꯅꯤꯃꯛꯇꯒꯤ ꯅꯣꯡꯃꯩ ꯀꯥꯞꯍꯜꯂꯣꯏ ꯍꯥꯏꯅ ꯁꯦꯟꯇ꯭ꯔꯦꯜ ꯐꯣꯔꯁꯅ ꯊꯥꯖꯕ ꯄꯤꯈ꯭ꯔꯕꯁꯨ ꯀꯨꯀꯤ ꯈꯨꯠꯂꯥꯏ ꯄꯥꯏꯕꯁꯤꯡꯅ ꯃꯩꯇꯩꯒꯤ ꯈꯨꯜꯗ ꯍꯟꯖꯤꯟ ꯍꯟꯖꯤꯟ ꯅꯣꯡꯃꯩ ꯀꯥꯞꯁꯤꯟꯗꯨꯅ ꯑꯀꯤ ꯑꯈꯪ ꯄꯤꯔꯛꯄ ꯑꯁꯤ ꯇꯁꯦꯡꯅ ꯌꯥꯅꯤꯡꯗꯦ ꯍꯥꯏꯕ ꯋꯥꯐꯝ ꯈꯨꯟꯖꯥ ꯑꯗꯨꯅ ꯃꯈꯥ ꯇꯥꯅ ꯐꯣꯡꯗꯣꯔꯛꯈꯤ꯫ ꯑꯣꯖꯥ, ꯉꯔꯥꯡꯒꯤ ꯊꯧꯗꯣꯛ ꯊꯣꯛꯈ꯭ꯔꯤꯕꯁꯦ ꯀꯃꯥꯏꯅ ꯇꯧꯕꯅꯣ, ꯄꯨꯡ ꯀꯌꯥ ꯑꯗꯨꯋꯥꯏ ꯊꯣꯛꯈꯤꯕꯅꯣ, ꯍꯥꯏꯐꯦꯠꯇ ꯁꯝꯂꯞꯄ ꯍꯥꯏꯕꯤꯌꯨꯕ꯫ ꯉꯔꯥꯡꯁꯦ ꯌꯥꯆꯪꯉꯛꯄ ꯄꯨꯡ 7 ꯇꯥꯔꯛꯄ ꯁ꯭ꯋꯥꯏꯁꯤꯗ ꯂꯩꯇꯥꯟꯄꯣꯛꯄꯤꯒꯤ ꯃꯅꯤꯡ ꯆꯤꯡꯁꯤꯗ ꯑꯩꯈꯣꯏꯅ ꯅꯣꯡꯃꯩ ꯃꯈꯣꯟ ꯑꯅꯤꯈꯛ ꯇꯥꯏꯌꯦꯕꯀꯣ꯫ ꯅꯣꯡꯃꯩ ꯃꯈꯣꯟꯁꯦ ꯀꯥꯟꯅ ꯀꯥꯟꯅꯔꯒ ꯑꯃꯨꯛꯃꯨꯛ ꯊꯣꯛꯈꯤꯕꯅꯦ꯫ ꯑꯩꯈꯣꯏꯅ ꯁꯨꯝ ꯌꯦꯡꯕꯗ ꯃꯗꯨ ꯗꯕꯜ ꯕꯦꯔꯦꯜꯒꯤ ꯃꯈꯣꯟꯗꯤ ꯃꯥꯜꯂꯦꯕꯀꯣ꯫ ꯑꯗꯣ ꯑꯍꯥꯟꯕꯒꯤ ꯅꯣꯡꯃꯩ ꯃꯈꯣꯟ ꯑꯅꯤ ꯊꯣꯛꯄꯁꯤ ꯗꯕꯜ ꯕꯦꯔꯦꯜꯒꯤ ꯃꯈꯣꯟꯅꯤ꯫ ꯑꯗꯨꯗ ꯑꯗꯨ ꯃꯇꯨꯡꯗ ꯑꯩꯈꯣꯏꯅ ꯑꯃꯨꯛ ꯀꯩꯅꯣꯁꯦ ꯑꯁꯥꯝ ꯔꯥꯏꯐꯜꯗ ꯑꯗꯒꯤ BSFꯇ ꯃꯣꯏꯒꯤ ꯀꯦꯞꯇꯦꯟꯁꯤꯡꯁꯦ ꯀꯧꯔꯒ ꯅꯠꯇ꯭ꯔꯒ ꯑꯃꯅ ꯀꯧꯔꯦ, BSFꯀꯤꯁꯤꯅ ꯀꯧꯔꯦ, ꯑꯗꯨꯒ ꯀꯩꯅꯣꯒꯤꯁꯤꯅ ꯑꯁꯥꯝ ꯔꯥꯏꯐꯜꯒꯤꯁꯤꯅ ꯐꯣꯟ ꯇꯧꯔꯒ ꯑꯩꯈꯣꯏꯅ ꯍꯪꯉꯦ, "ꯅꯣꯏꯅ ꯀꯩꯅꯣ ꯇꯧ, ꯅꯣꯡꯃꯩ ꯃꯈꯣꯟ ꯊꯣꯛꯄ ꯌꯥꯗꯦ ꯈꯣꯠꯇꯦꯅ ꯍꯥꯏꯔꯒ ꯀꯨꯀꯤꯅ ꯀꯥꯞꯄꯛꯄꯁꯤꯅ ꯀꯃꯥꯏꯅ ꯇꯧꯕꯅꯣ ꯈꯣꯠꯄꯅꯣꯅ?" ꯑꯗꯣ ꯃꯣꯏꯅ ꯑꯃꯨꯛ, ꯍꯣꯏ, ꯃꯣꯏ ꯑꯁꯥꯝ ꯔꯥꯏꯐꯜꯒꯤ ꯇꯤꯝ ꯀꯥꯔꯒ ꯌꯦꯡꯉꯒꯦꯅ ꯍꯥꯏꯔꯦ꯫ ꯑꯗꯨ ꯀꯥꯈꯤꯕꯒ ꯉꯥꯏꯍꯥꯛ ꯂꯩꯔꯒ ꯑꯃꯨꯛꯀ ꯅꯣꯡꯃꯩ ꯔꯥꯎꯟ ꯃꯉꯥ, ꯁꯤꯅ ꯑꯣꯇꯣꯃꯦꯇꯤꯛ ꯒꯟꯗ ꯅꯣꯡꯃꯩ ꯔꯥꯎꯟ ꯃꯉꯥ ꯑꯃꯨꯛ ꯂꯥꯛꯑꯦ꯫ ꯑꯗꯨꯒꯤ ꯃꯇꯨꯡꯗꯒꯤꯗꯤ ꯑꯩꯈꯣꯏꯁꯦ ꯏꯔꯥꯡ ꯈꯔ ꯍꯧꯅꯔꯦꯕꯀꯣ꯫ ꯄ꯭ꯔꯖꯥꯁꯤꯡꯒꯤ ꯏꯔꯥꯡ ꯈꯔ ꯍꯧꯅꯔꯦ꯫ ꯑꯗꯨꯗꯒꯤ ꯑꯩꯈꯣꯏꯅ ꯑꯃꯨꯛ BSFꯀꯤ COꯁꯤꯗ ꯑꯩꯈꯣꯏꯅ ꯀꯩꯅꯣ ꯈꯤꯇꯪ ꯀꯟꯅ, ꯄ꯭ꯔꯦꯁꯔ ꯈꯤꯇꯪ ꯀꯟꯅ ꯇꯧꯔꯦ꯫ ꯑꯗꯨ ꯃꯇꯨꯡꯗ ꯃꯣꯏꯅ ꯕꯣꯝꯁꯦ ꯑꯅꯤꯔꯛ ꯀꯥꯞꯄꯦꯕ꯫ ꯕꯣꯝ ꯑꯅꯤꯁꯦ ꯉꯥꯏꯍꯥꯛ ꯉꯥꯏꯍꯥꯛ ꯀꯥꯟꯅꯔꯒ ꯕꯣꯝ ꯑꯅꯤꯔꯛ ꯀꯥꯞꯄꯦ꯫ ꯑꯗꯨ ꯀꯥꯞꯄ ꯃꯇꯨꯡꯗꯒꯤꯗꯤ ꯑꯃꯨꯛ ꯇꯨꯃꯤꯟꯅ ꯂꯩꯈ꯭ꯔꯦꯕ꯫